ꯑꯣꯟꯂꯥꯏꯟ ꯃꯅꯤꯄꯨꯔꯒꯤ ꯅꯨꯡꯊꯤꯜꯒꯤ ꯄꯥꯎ ꯌꯦꯡꯕꯤꯔꯤꯕ ꯄꯨꯝꯅꯃꯛꯄꯨ ꯊꯣꯏ ꯂꯥꯏꯁ꯭ꯔꯝꯅ ꯈꯨꯔꯨꯝꯖꯔꯤ꯫ ꯑꯍꯥꯟꯕꯗ ꯃꯔꯨꯑꯣꯏꯕ ꯄꯥꯎ꯫ ꯆꯨꯔꯆꯥꯟꯄꯨꯔꯒꯤ ꯀ꯭ꯋꯥꯠꯂꯤꯌꯥꯟ ꯀꯞꯔꯥꯡ ꯄꯣꯁꯇ CF ꯑꯃꯗꯤ SF ꯑꯄꯨꯟꯕꯅ ꯀꯨꯀꯤꯒꯤ ꯕꯪꯀꯔ ꯃꯌꯥꯝ ꯊꯨꯒꯥꯏꯈ꯭ꯔꯦ꯫ ꯅꯨꯄꯤ ꯆꯦꯟꯕ ꯀꯨꯏꯗ꯭ꯔꯤꯕ ꯅꯍꯥ ꯑꯃ ꯅꯨꯄꯤ ꯑꯗꯨꯒꯤ ꯃꯌꯨꯝꯗ ꯆꯤꯡꯅꯅꯤꯡꯉꯥꯏ ꯑꯣꯏꯕ ꯃꯑꯣꯡꯗ ꯊꯥꯡꯅ ꯊꯤꯟꯗꯨꯅ ꯁꯤꯔꯝꯂꯦ ꯍꯥꯏꯔꯤ꯫ FMR ꯆꯠꯅꯈ꯭ꯔꯕ ꯃꯇꯨꯡ ꯃꯅꯤꯄꯨꯔꯒꯤ ꯁꯔꯨꯛꯇ ꯕꯣꯔꯗꯔ ꯒꯦꯠ 10 ꯍꯥꯡꯗꯣꯛꯈ꯭ꯔꯦ꯫ ꯏꯟꯗꯣ ꯃ꯭ꯌꯥꯟꯃꯥꯔ ꯉꯝꯈꯩ ꯄꯔꯤꯡꯒꯤ ꯃꯅꯤꯄꯨꯔ ꯁꯔꯨꯛꯇ ꯑꯃꯨꯛ ꯍꯟꯅ ꯐ꯭ꯔꯤ ꯃꯨꯚꯃꯦꯟꯠ ꯔꯦꯖꯤꯝ, FMR ꯆꯠꯅꯕ ꯍꯧꯈ꯭ꯔꯕ ꯃꯇꯨꯡ ꯌꯥꯝꯗ꯭ꯔꯕꯗ ꯒꯦꯠ 10 ꯍꯥꯡꯗꯣꯛꯇꯨꯅ ꯂꯩꯕꯥꯛ ꯑꯅꯤꯒꯤ ꯃꯔꯛꯇ ꯂꯥꯟꯊꯣꯛ ꯂꯥꯟꯁꯤꯟ ꯇꯧꯕꯒꯤ ꯊꯕꯛ ꯍꯧꯈ꯭ꯔꯦ꯫ ꯑꯦꯖꯦꯟꯁꯤꯒꯤ ꯄꯥꯎꯅ ꯍꯥꯏ, ꯏꯟꯗꯣ ꯃ꯭ꯌꯥꯟꯃꯥꯔ ꯉꯝꯈꯩ ꯄꯔꯤꯡꯗ ꯄꯨꯟꯅ ꯀ꯭ꯔꯣꯁꯤꯡ ꯄꯣꯏꯟꯠ 43 ꯂꯩꯕꯒꯤ ꯃꯅꯨꯡꯗ 22 ꯔꯣꯝ ꯔꯤꯚꯥꯏꯁ FMRꯒꯤ ꯃꯈꯥꯗ ꯍꯥꯡꯗꯣꯛꯇꯨꯅ ꯃꯊꯧ ꯇꯧꯕ ꯍꯧꯈ꯭ꯔꯦ꯫ FMRꯒꯤ ꯃꯇꯨꯡ ꯏꯟꯅ ꯂꯩꯕꯥꯛ ꯑꯅꯤꯒꯤ ꯃꯔꯛꯇ ꯀꯤꯂꯣꯃꯤꯇꯔ 10ꯗꯤ ꯀꯔꯤꯒꯨꯝꯕ ꯑꯊꯤꯡꯕ ꯑꯃꯠꯇ ꯂꯩꯇꯅ ꯆꯪꯊꯣꯛ ꯆꯪꯁꯤꯟ ꯇꯧꯕ ꯌꯥꯍꯜꯂꯤ꯫ ꯃꯅꯤꯄꯨꯔ ꯁꯔꯨꯛꯇ ꯒꯦꯠ 10 ꯂꯩꯔꯕꯁꯨ, ꯃꯤꯖꯣꯔꯥꯝ ꯑꯃꯁꯨꯡ ꯅꯥꯒꯥꯂꯦꯟꯗ ꯀ꯭ꯔꯣꯁꯤꯡ ꯄꯣꯏꯟꯠ ꯒꯦꯠ ꯃꯉꯥ ꯃꯉꯥ, ꯑꯗꯨꯒ ꯑꯔꯨꯅꯥꯆꯜ ꯄ꯭ꯔꯗꯦꯁꯇ ꯒꯦꯠ ꯑꯅꯤ ꯂꯩꯔꯤ꯫ ꯌꯨꯅꯤꯌꯟ ꯍꯣꯝ ꯃꯤꯅꯤꯁꯇ꯭ꯔꯤꯅ ꯍꯧꯈꯤꯕ ꯗꯤꯁꯦꯝꯕꯔ 6ꯇ ꯊꯣꯛꯈꯤꯕ ꯑꯅꯧꯕ ꯒꯥꯏꯗꯂꯥꯏꯟꯒꯤ ꯃꯇꯨꯡ ꯏꯟꯅ, ꯕꯣꯔꯗꯔ ꯑꯦꯔꯤꯌꯥꯗ ꯂꯩꯕ ꯃꯤꯑꯣꯏꯁꯤꯡꯗ ꯕꯣꯔꯗꯔ ꯂꯥꯟꯊꯣꯛ ꯂꯥꯟꯁꯤꯟ ꯇꯧꯅꯕ QR code ꯗꯔꯀꯥꯔ ꯑꯣꯏꯒꯅꯤ꯫ ꯑꯗꯨꯃꯛꯄꯨ, ꯗꯤꯁꯦꯝꯕꯔ 25ꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯂꯥꯎꯊꯣꯛꯈꯤꯕꯒꯤ ꯃꯇꯨꯡ ꯏꯟꯅꯗꯤ FMR ꯆꯠꯅꯗ꯭ꯔꯦ꯫ FMR ꯑꯃꯨꯛ ꯍꯟꯅ ꯆꯠꯅꯅꯕ Ministry of Home External Affairs, MEAꯅ ꯑꯣꯔꯗꯔ ꯊꯣꯛꯄ ꯂꯩꯇꯦ ꯍꯥꯏꯅ ꯐꯣꯡꯗꯣꯛꯈꯤꯕꯅꯤ꯫ ꯑꯗꯨꯃꯛꯄꯨ, ꯑꯅꯧꯕ ꯍꯣꯝ ꯃꯤꯅꯤꯁꯇ꯭ꯔꯤꯒꯤ ꯒꯥꯏꯗꯂꯥꯏꯟꯒꯤ ꯃꯇꯨꯡ ꯏꯟꯅ, ꯏꯟꯗꯣ ꯃ꯭ꯌꯥꯟꯃꯥꯔ ꯕꯣꯔꯗꯔ ꯉꯝꯈꯩ ꯄꯔꯤꯡꯗ ꯀ꯭ꯔꯣꯁꯤꯡ ꯄꯣꯏꯟꯠ 43 ꯃꯁꯛ ꯈꯪꯗꯣꯛꯂꯦ꯫ ꯍꯥꯏꯔꯤꯕ ꯀ꯭ꯔꯣꯁꯤꯡ ꯄꯣꯏꯟꯠꯁꯤꯡ ꯑꯁꯤ ꯉꯥꯛ ꯁꯦꯟꯕꯒꯤ ꯊꯕꯛ ꯑꯁꯥꯝ ꯔꯥꯏꯐꯜꯁꯅ ꯇꯧꯒꯅꯤ꯫ ꯀꯨꯝꯖꯥ 2021ꯗ ꯐꯦꯕ꯭ꯔꯨꯋꯥꯔꯤ 1ꯗ ꯃ꯭ꯌꯥꯟꯃꯥꯔꯗ ꯃꯤꯂꯤꯇꯔꯤ ꯀꯨ ꯇꯧꯗꯨꯅ ꯃꯤꯂꯤꯇꯔꯤ ꯖꯨꯟꯇꯥ ꯂꯥꯛꯈ꯭ꯔꯕ ꯃꯇꯨꯡ ꯆꯤꯟ ꯏꯊꯅꯤꯛ ꯒ꯭ꯔꯨꯞꯀꯤ ꯔꯤꯐ꯭ꯌꯨꯖꯤ 40,000 ꯔꯣꯝ ꯃꯅꯤꯄꯨꯔ ꯑꯃꯁꯨꯡ ꯃꯤꯖꯣꯔꯥꯝꯗ ꯆꯪꯁꯤꯜꯂꯛꯈꯤꯕꯅꯤ꯫ ꯄꯟꯕ ꯌꯥꯕꯗꯤ, ꯃ꯭ꯌꯥꯟꯃꯥꯔ ꯑꯃꯗꯤ ꯏꯟꯗꯤꯌꯥꯒꯤ ꯉꯝꯈꯩ ꯋꯥꯡꯃ ꯋꯥꯡꯃꯗ ꯂꯩꯅꯈ꯭ꯔꯕ ꯃꯔꯤ ꯃꯇꯥ ꯑꯃꯁꯨꯡ ꯏꯃꯨꯡ ꯃꯅꯨꯡꯒꯤ ꯆꯪꯊꯣꯛ ꯆꯪꯁꯤꯟꯗꯅ ꯑꯄꯟꯕ ꯂꯩꯍꯟꯗꯅꯕ ꯄꯥꯟꯗꯝꯗ ꯀꯨꯝꯖꯥ 1968ꯇ ꯉꯝꯈꯩ ꯄꯔꯤꯡꯗ ꯐ꯭ꯔꯤ ꯃꯨꯚꯃꯦꯟꯠ ꯔꯦꯖꯤꯝ, FMR ꯆꯠꯅꯗꯨꯅ ꯂꯥꯛꯈꯤꯕꯅꯤ꯫ ꯑꯍꯥꯟꯕꯗ ꯉꯝꯈꯩ ꯂꯥꯟꯗꯨꯅ ꯀꯤꯂꯣꯃꯤꯇꯔ 40 ꯑꯄꯟꯕ ꯂꯩꯇꯅ ꯆꯪꯕ ꯌꯥꯕꯒꯤ ꯑꯌꯥꯕ ꯄꯤꯔꯝꯕꯗꯒꯤ ꯀꯨꯝꯖꯥ 2004ꯗꯒꯤ ꯀꯤꯂꯣꯃꯤꯇꯔ 16ꯇ ꯍꯟꯊꯈꯤꯕꯅꯤ꯫ ꯃꯁꯤꯒꯤ ꯃꯇꯨꯡ ꯑꯃꯨꯛ ꯍꯟꯅ ꯌꯦꯡꯁꯤꯜꯂꯕ ꯃꯇꯨꯡ ꯀꯨꯝꯖꯥ 2016ꯗꯒꯤ ꯑꯃꯨꯛ ꯀꯤꯂꯣꯃꯤꯇꯔ 10ꯗ ꯍꯟꯊꯗꯨꯅ ꯂꯥꯛꯈꯤꯕꯅꯤ꯫ ꯅꯨꯄꯥ ꯑꯃ ꯃꯍꯥꯛꯅ ꯆꯦꯜꯂꯨꯕ ꯅꯨꯄꯤ ꯃꯌꯨꯝꯗ ꯆꯤꯡꯅꯅꯤꯡꯉꯥꯏ ꯑꯣꯏꯕ ꯃꯑꯣꯡꯗ ꯂꯩꯈꯤꯗ꯭ꯔꯦ꯫ ꯅꯨꯄꯤ ꯆꯦꯟꯕ ꯅꯨꯃꯤꯠ ꯍꯨꯝꯅꯤꯗ ꯉꯥꯏꯔꯤꯕ ꯅꯨꯄꯥ ꯑꯃ ꯃꯍꯥꯛꯅ ꯆꯦꯜꯂꯤꯕ ꯅꯨꯄꯤ ꯃꯌꯨꯝꯗ ꯆꯤꯡꯅꯅꯤꯡꯉꯥꯏ ꯑꯣꯏꯕ ꯃꯑꯣꯡꯗ ꯊꯥꯡꯅ ꯊꯤꯟꯖꯕꯗꯒꯤ ꯂꯥꯏꯀꯠꯅꯕ ꯉꯝꯗꯅ ꯂꯩꯈꯤꯗ꯭ꯔꯦ ꯍꯥꯏꯔꯤ꯫ ꯍꯥꯏꯔꯤꯕ ꯊꯧꯗꯣꯛ ꯑꯁꯤ ꯉꯁꯤ ꯅꯨꯡꯊꯤꯜ ꯄꯨꯡ 2:30ꯔꯣꯝ ꯇꯥꯕꯗ ꯕꯤꯁꯅꯨꯄꯨꯔ ꯄꯨꯂꯤꯁ ꯁ꯭ꯇꯦꯁꯟꯒꯤ ꯃꯅꯨꯡ ꯆꯟꯕ ꯅꯤꯡꯊꯧꯈꯣꯡ ꯈꯥ ꯂꯩꯀꯥꯏ ꯄꯇꯤꯌꯥꯗ ꯊꯣꯛꯈꯤꯕꯅꯤ꯫ ꯂꯩꯈꯤꯗ꯭ꯔꯕ ꯃꯤꯑꯣꯏ ꯑꯗꯨꯗꯤ ꯑꯍꯩꯕꯝ ꯔꯣꯁꯟ, ꯑꯄꯣꯛꯄ ꯂꯩꯈꯤꯗ꯭ꯔꯕ ꯔꯥꯘꯨꯃꯅꯤ, ꯂꯣꯛꯇꯥꯛ ꯄ꯭ꯔꯣꯖꯦꯛ ꯁꯥꯟꯇꯤꯄꯨꯔꯅꯤ꯫ ꯂꯩꯈꯤꯗ꯭ꯔꯕ ꯔꯣꯁꯟꯒ ꯄꯣꯛꯃꯤꯟꯅꯕ ꯃꯌꯥꯝꯕ ꯑꯃꯁꯨꯡ ꯑꯄꯣꯛꯄꯤ ꯃꯃꯥꯅ ꯔꯤꯝꯁ ꯀꯦꯖꯨꯋꯦꯂꯤꯇꯤ ꯃꯃꯥꯡꯗ ꯄꯥꯎꯃꯤꯁꯤꯡꯅ ꯐꯣꯡꯗꯣꯔꯛꯄꯗ, ꯂꯩꯈꯤꯗ꯭ꯔꯕ ꯔꯣꯁꯟ ꯑꯁꯤ ꯄꯨꯅꯦꯒꯤ ꯍꯣꯇꯦꯜ ꯑꯃꯗ ꯆꯦꯐ ꯑꯣꯏꯅ ꯊꯕꯛ ꯇꯧꯗꯨꯅ ꯂꯩꯕꯅꯤ꯫ ꯑꯗꯨꯒ ꯃꯍꯥꯛꯀ ꯈꯪꯅꯕ ꯅꯤꯡꯊꯧꯈꯣꯡꯗꯒꯤ ꯅꯨꯄꯤ ꯑꯁꯤꯅ ꯀꯣꯔꯠ ꯃꯦꯔꯤꯖ ꯇꯧꯁꯤ ꯍꯥꯏꯕꯒꯤ ꯃꯅꯤꯄꯨꯔꯗ ꯖꯅꯋꯥꯔꯤ ꯂꯣꯏꯔꯛꯄꯗ ꯌꯨꯝꯗ ꯊꯣꯔꯛꯈꯤꯕꯅꯤ꯫ ꯔꯣꯁꯟ ꯑꯃꯁꯨꯡ ꯃꯍꯥꯛꯀ ꯈꯪꯅꯕ ꯅꯨꯄꯤ ꯑꯗꯨ ꯐꯦꯕ꯭ꯔꯨꯋꯥꯔꯤ 11ꯗ ꯃꯁꯥ ꯃꯁꯥ ꯌꯥꯅꯗꯨꯅ ꯆꯦꯟ ꯆꯣꯡꯈꯤ꯫ ꯍꯦꯛ ꯆꯦꯟꯕ ꯅꯨꯃꯤꯠ ꯑꯗꯨꯗꯒꯤ ꯍꯧꯗꯨꯅ ꯅꯨꯄꯤ ꯃꯌꯨꯝꯒꯤ ꯏꯃꯨꯡ ꯃꯅꯨꯡꯁꯤꯡ ꯂꯥꯛꯇꯨꯅ ꯃꯈꯣꯏ ꯑꯅꯤ ꯅꯣꯡꯉꯥꯟꯗ꯭ꯔꯤꯉꯩꯗ ꯄꯨꯊꯣꯛꯅꯕ ꯇꯛꯁꯤꯟꯈꯤ꯫ ꯑꯗꯨꯕꯨ ꯃꯈꯣꯏ ꯑꯅꯤꯃꯛ ꯐꯣꯟ ꯁ꯭ꯋꯤꯆ ꯑꯣꯐꯇ ꯂꯩꯕꯅ ꯃꯔꯝ ꯑꯣꯏꯔꯒ ꯊꯤꯕ ꯐꯪꯈꯤꯗꯦ꯫ ꯅꯣꯡꯉꯥꯟꯕꯒ ꯍꯧꯅꯕꯤ ꯃꯇꯨꯡ ꯏꯟꯅ ꯅꯨꯄꯤ ꯑꯗꯨ ꯃꯌꯨꯝꯗ ꯊꯤꯟꯈꯤ꯫ ꯑꯗꯨꯕꯨ ꯅꯣꯡꯉꯥꯟꯕ ꯅꯨꯃꯤꯠꯇꯒꯤ ꯍꯧꯅ ꯃꯈꯣꯏ ꯑꯅꯤ ꯆꯦꯟ ꯆꯣꯡꯈꯤꯕ ꯑꯗꯨ ꯅꯨꯄꯤ ꯃꯁꯥꯅ ꯌꯥꯗꯦ꯫ ꯃꯔꯝ ꯑꯗꯨꯅ ꯑꯃꯨꯛ ꯍꯟꯅ ꯆꯌꯦꯠꯅꯕ ꯊꯣꯛꯇꯅꯕ ꯆꯦ ꯆꯥꯡ ꯏꯟꯅꯗꯨꯅ ꯂꯣꯏꯁꯤꯟꯅꯕ ꯇꯧꯁꯤ ꯍꯥꯏꯅ ꯀꯟꯅ ꯇꯛꯁꯤꯜꯂꯛꯈꯤ꯫ ꯃꯈꯥ ꯇꯥꯅ ꯐꯣꯡꯗꯣꯔꯛꯄꯗ, ꯉꯁꯤ ꯅꯨꯃꯤꯗꯥꯡ ꯋꯥꯏꯔꯝ ꯅꯨꯄꯤ ꯃꯌꯨꯝꯒꯤ ꯃꯤ ꯂꯥꯛꯇꯨꯅ ꯆꯦ ꯆꯥꯡ ꯂꯣꯏꯁꯤꯟꯕꯒꯤ ꯁꯤꯜꯂꯤꯉꯩꯗ, ꯏꯈꯪ ꯈꯪꯍꯧꯗꯅ ꯅꯨꯄꯤ ꯃꯌꯨꯝꯔꯣꯝꯒꯤ ꯂꯩꯀꯥꯏꯒꯤ ꯀ꯭ꯂꯕ ꯃꯦꯝꯕꯔ ꯑꯃꯗ ꯄꯨꯡ 2ꯒ ꯃꯤꯅꯤꯠ 14ꯔꯣꯝ ꯇꯥꯕꯗ ꯐꯣꯟ ꯇꯧꯔꯛꯇꯨꯅ ꯊꯥꯡ ꯑꯃ ꯄꯥꯏꯗꯨꯅ ꯅꯨꯄꯤ ꯃꯌꯨꯝꯗ ꯂꯥꯛꯂꯒ ꯃꯁꯥ ꯃꯊꯟꯇ ꯁꯤꯖꯔꯅꯤ ꯍꯥꯏꯗꯨꯅ ꯏꯔꯥꯡ ꯇꯧꯔꯒ ꯂꯩꯔꯦ ꯍꯥꯏꯅ ꯄꯥꯎ ꯄꯤꯔꯛꯈꯤ꯫ ꯑꯗꯨꯒ ꯏꯀꯥꯟ ꯀꯥꯟꯅꯗꯅ ꯃꯇꯣꯝꯇ ꯊꯥꯡꯅ ꯊꯤꯟꯖꯤꯟꯖꯔꯦ ꯍꯥꯏꯅ ꯄꯥꯎ ꯄꯤꯔꯛꯈꯤ꯫ ꯃꯈꯣꯏꯅ ꯆꯠꯄ ꯃꯇꯝꯗ ꯔꯣꯁꯟ ꯃꯐꯝ ꯑꯗꯨꯗꯒꯤ ꯗꯤꯁꯇ꯭ꯔꯤꯛ ꯍꯣꯁꯄꯤꯇꯥꯜ ꯕꯤꯁꯅꯨꯄꯨꯔꯗ ꯄꯨꯈꯠꯈ꯭ꯔꯦ ꯍꯥꯏꯅ ꯂꯩꯔꯝꯗꯦ꯫ ꯃꯈꯣꯏꯅ ꯕꯤꯁꯅꯨꯄꯨꯔ ꯍꯣꯁꯄꯤꯇꯥꯜ ꯌꯧꯕ ꯃꯇꯝꯗ ꯔꯣꯁꯟꯒꯤ ꯍꯥꯔꯠ ꯕꯤꯠ ꯌꯥꯝꯅ ꯁꯣꯟꯊꯔꯦ ꯍꯥꯏꯔꯛꯄꯗꯒꯤ ꯔꯤꯝꯁꯇ ꯄꯨꯈꯠꯂꯛꯄꯗ ꯔꯤꯝꯁꯀꯤ ꯗꯣꯛꯇꯔꯁꯤꯡꯅ ꯑꯁꯤꯕ ꯍꯛꯆꯥꯡ ꯑꯣꯏꯅ ꯄꯨꯈꯠꯂꯛꯂꯦ ꯍꯥꯏꯔꯛꯈꯤ꯫ ꯃꯈꯣꯏꯅ ꯃꯈꯥ ꯇꯥꯅ ꯍꯥꯏ, ꯔꯣꯁꯟ ꯃꯁꯥ ꯃꯊꯟꯇ ꯊꯥꯡꯅ ꯊꯤꯖꯤꯟꯖꯕ ꯑꯣꯏꯔꯝꯂꯣꯏ꯫ ꯃꯔꯝꯗꯤ ꯃꯍꯥꯛꯀꯤ ꯃꯊꯤꯕꯣꯡ ꯃꯔꯤꯟ ꯂꯣꯏꯅ ꯃꯄꯥꯟ ꯊꯣꯛꯇꯨꯅ ꯂꯩ꯫ ꯃꯁꯤꯒꯤ ꯃꯊꯛꯇ ꯔꯣꯁꯟ ꯃꯍꯥꯛꯀꯤ ꯐꯣꯟ ꯕꯦꯇ꯭ꯔꯤ ꯌꯥꯎꯗ꯭ꯔꯦ ꯍꯥꯏꯅ ꯉꯁꯤ ꯅꯨꯡꯊꯤꯜ ꯄꯨꯡ 2ꯔꯣꯝ ꯇꯥꯕ ꯃꯇꯝꯗ ꯃꯌꯨꯝꯗꯒꯤ ꯆꯥꯔꯖ ꯇꯧꯔꯨꯒꯅꯤ ꯍꯥꯏꯅ ꯊꯣꯛꯈꯤꯕꯅꯤ꯫ ꯔꯣꯁꯟꯕꯨ ꯅꯨꯄꯤ ꯃꯌꯨꯝꯒꯤ ꯃꯤꯑꯣꯏꯁꯤꯡꯅ ꯇꯝꯊꯤꯅ ꯐꯨꯕꯤꯔꯕ ꯃꯇꯨꯡ ꯍꯥꯠꯄ ꯑꯣꯏꯔꯝꯒꯅꯤ ꯍꯥꯏꯅ ꯃꯔꯥꯜ ꯁꯤꯔꯛꯂꯤ꯫ ꯊꯧꯗꯣꯛ ꯑꯗꯨꯒ ꯃꯔꯤ ꯂꯩꯅꯅ ꯕꯤꯁꯅꯨꯄꯨꯔ ꯄꯨꯂꯤꯁ ꯁ꯭ꯇꯦꯁꯟꯒꯤ ꯇꯤꯝ ꯑꯃ ꯔꯤꯝꯁꯇ ꯂꯥꯛꯇꯨꯅ ꯌꯦꯡꯁꯤꯟꯕꯒ ꯂꯣꯏꯅꯅ ꯔꯣꯁꯟꯒꯤ ꯊꯋꯥꯏ ꯌꯥꯎꯗ꯭ꯔꯕ ꯍꯛꯆꯥꯡ ꯄꯣꯁꯠꯃꯣꯔꯇꯦꯝꯒꯤꯗꯃꯛ ꯔꯤꯝꯁꯀꯤ ꯃꯣꯔꯒꯇ ꯊꯝꯈ꯭ꯔꯦ꯫ ꯀꯣꯡꯒ꯭ꯔꯦꯁꯅ ꯀꯩꯗꯧꯅꯨꯡꯗ PR ꯄꯥꯝꯗꯦ, ꯃꯅꯤꯄꯨꯔꯗ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯇꯨꯅ ꯑꯅꯧꯕ CM ꯑꯃ ꯍꯥꯞꯄꯤꯅꯕ ꯍꯥꯏꯖꯗꯨꯅ ꯂꯥꯛꯈꯤꯕꯅꯤ, ꯑꯣ ꯏꯕꯣꯕꯤ꯫ ꯁꯦꯟꯇꯔ ꯂꯩꯉꯥꯛꯅ ꯃꯅꯤꯄꯨꯔꯗ PR ꯑꯃꯗꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯁꯁꯄꯦꯟꯗꯦꯗ ꯑꯦꯅꯤꯃꯦꯁꯟ ꯊꯝꯂꯛꯈꯤꯕ ꯑꯁꯤ ꯂꯝꯗꯝ ꯑꯁꯤꯒꯤ ꯃꯤꯌꯥꯝꯕꯨ ꯁꯦꯀꯦꯟ ꯀ꯭ꯂꯥꯁ ꯁꯤꯇꯤꯖꯟ ꯑꯣꯏꯅ ꯈꯟꯕꯒ ꯂꯣꯏꯅꯅ ꯁꯦꯟꯇ꯭ꯔꯦꯜ ꯂꯩꯉꯥꯛꯅ ꯇꯧꯅꯤꯡ ꯇꯧꯅꯤꯡꯕꯗ ꯇꯧꯕ ꯌꯥꯏ ꯍꯥꯏꯕꯗꯨ ꯎꯠꯄꯒ ꯆꯞ ꯃꯥꯟꯅꯩ꯫ ꯀꯣꯡꯒ꯭ꯔꯦꯁꯅ ꯀꯩꯗꯧꯉꯩꯗ ꯃꯅꯤꯄꯨꯔꯗ PR ꯊꯝꯕ ꯄꯥꯝꯗꯦ꯫ ꯃꯅꯤꯄꯨꯔꯗ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯇꯨꯅ ꯑꯅꯧꯕ CM ꯍꯥꯞꯄꯤꯅꯕ ꯍꯥꯏꯖꯗꯨꯅ ꯂꯥꯛꯈꯤꯕꯅꯤ ꯍꯥꯏꯅ ꯀꯣꯡꯒ꯭ꯔꯦꯁ ꯂꯦꯖꯤꯁꯂꯦꯆꯔ ꯄꯥꯔꯇꯤ, CLPꯒꯤ ꯂꯨꯆꯤꯡꯕ ꯑꯣ ꯏꯕꯣꯕꯤꯅ ꯍꯥꯏꯈ꯭ꯔꯦ꯫ ꯋꯥꯐꯝ ꯑꯁꯤ ꯉꯁꯤ ꯅꯨꯡꯊꯤꯜ ꯀꯣꯡꯒ꯭ꯔꯦꯁ ꯚꯕꯟꯗ ꯄꯥꯎꯃꯤꯁꯤꯡꯒ ꯎꯅꯕ ꯑꯃꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯄꯥꯎꯃꯤꯁꯤꯡꯗ ꯍꯥꯏ, ꯂꯝꯗꯝ ꯑꯁꯤꯒꯤ ꯃꯤꯌꯥꯝ ꯂꯥꯈ 30 ꯍꯦꯟꯕꯅ ꯑꯐꯕ ꯃꯤꯍꯨꯠ ꯈꯟꯗꯨꯅ ꯗꯦꯃꯣꯀ꯭ꯔꯦꯇꯤꯛ ꯏꯂꯦꯛꯇꯦꯗ ꯒꯚꯔꯟꯃꯦꯟꯠ ꯑꯃꯕꯨ ꯁꯦꯟꯇ꯭ꯔꯦꯜ ꯂꯩꯉꯥꯛꯅ ꯏꯀꯥꯏ ꯈꯨꯝꯅꯗꯦ ꯍꯥꯏꯕꯁꯤ ꯇꯁꯦꯡꯅ ꯇꯥꯛꯂꯦ꯫ BJPꯒꯤ ꯂꯩꯉꯥꯛ ꯑꯁꯤꯅ ꯃꯅꯤꯄꯨꯔꯒꯤ ꯃꯤꯌꯥꯝꯗ ꯌꯦꯡꯂꯤꯕ ꯃꯤꯠꯌꯦꯡ ꯑꯁꯤ ꯈꯥꯡꯕꯗ ꯋꯥꯏ꯫ ꯍꯧꯖꯤꯛ ꯂꯝꯗꯝ ꯑꯁꯤꯗ ꯁꯦꯟꯇ꯭ꯔꯦꯜ ꯂꯩꯉꯥꯛꯅ ꯆꯠꯊꯔꯤꯕ ꯊꯧꯑꯣꯡ ꯑꯁꯤ ꯃꯥꯡꯖꯧꯅꯅ ꯊꯧꯔꯥꯡ ꯇꯧꯕ ꯂꯤꯆꯠ ꯑꯃꯅꯤ꯫ ꯃꯗꯨꯒꯤꯁꯨ ꯃꯊꯛꯇ ꯂꯝꯗꯝ ꯑꯁꯤꯗ ꯃꯥꯡꯖꯧꯅꯅ ꯑꯟꯑꯣꯐꯤꯁꯤꯌꯦꯜ ꯑꯣꯏꯅ PR ꯊꯝꯂꯛꯈꯤꯕꯗꯤ ꯀꯨꯏꯔꯦ, ꯉꯔꯥꯡꯇ ꯐꯣꯡꯗꯣꯔꯛꯄꯅꯤ ꯈꯜꯂꯤ ꯍꯥꯏꯈꯤ꯫ ꯑꯣ ꯏꯕꯣꯕꯤꯅ ꯃꯈꯥ ꯇꯥꯅ ꯍꯥꯏ, ꯂꯩꯉꯥꯛꯀꯤ ꯆꯤꯐ ꯃꯤꯅꯤꯁꯇꯔꯅ ꯄꯥꯏꯕ ꯍꯣꯝ CMꯗꯒꯤ ꯂꯧꯊꯣꯛꯈꯤꯕ, ꯁꯦꯀ꯭ꯌꯨꯔꯤꯇꯤ ꯑꯦꯗꯚꯥꯏꯖꯔ ꯅꯧꯅ ꯍꯥꯞꯂꯛꯄ, ꯑꯅꯧꯕ DGP ꯁꯤꯟꯖꯤꯜꯂꯛꯄ ꯑꯁꯤꯅ ꯆꯤꯡꯅꯍꯜꯂꯦ꯫ ꯁ꯭ꯇꯦꯠ ꯁꯕꯖꯦꯛ ꯑꯃ ꯑꯣꯏꯔꯤꯕ ꯂꯣ ꯑꯦꯟ ꯑꯣꯔꯗꯔꯕꯨ ꯁꯦꯟꯇꯔꯅ ꯃꯇꯝ ꯁꯥꯡꯅ ꯄꯥꯏꯁꯟꯗꯨꯅ ꯂꯥꯛꯈꯤ꯫ ꯀꯣꯡꯒ꯭ꯔꯦꯁꯅ ꯀꯩꯗꯧꯅꯨꯡꯗ PR ꯄꯥꯝꯗꯦ, ꯊꯣꯛꯍꯟꯅꯤꯡꯗꯕ ꯊꯧꯗꯣꯛ ꯂꯝꯗꯝ ꯑꯁꯤꯗ ꯊꯣꯛꯂꯤꯕ ꯑꯁꯤ ꯋꯥꯔꯣꯏꯁꯤꯟ ꯄꯨꯔꯛꯅꯕ ꯑꯅꯧꯕ CM ꯍꯥꯞꯄꯤꯅꯕ ꯍꯥꯏꯖꯗꯨꯅ ꯂꯥꯛꯈꯤ꯫ ꯍꯧꯖꯤꯛ ꯔꯤꯂꯤꯐ ꯀꯦꯝꯞꯇ ꯂꯩꯔꯤꯕ ꯃꯤꯑꯣꯏꯁꯤꯡ ꯃꯁꯥ ꯃꯁꯥꯒꯤ ꯃꯌꯨꯝꯗ ꯍꯟꯖꯤꯜꯍꯟꯕ, ꯗꯤꯁꯇ꯭ꯔꯤꯛ ꯑꯃꯒ ꯑꯃꯒ ꯆꯪꯅꯕ ꯌꯥꯗ꯭ꯔꯤꯕ ꯑꯁꯤ ꯌꯥꯍꯟꯅꯕ ꯑꯃꯗꯤ ꯂꯝꯗꯝ ꯑꯁꯤꯗ ꯃꯍꯧꯁꯥꯒꯤ ꯄꯨꯟꯁꯤꯗ ꯍꯟꯖꯤꯜꯂꯛꯅꯕ ꯀꯣꯡꯒ꯭ꯔꯦꯁꯅ ꯇꯛꯅꯗꯨꯅ ꯂꯥꯛꯈꯤ ꯍꯥꯏꯅꯁꯨ ꯃꯍꯥꯛꯅ ꯄꯥꯎꯃꯤꯁꯤꯡꯗ ꯐꯣꯡꯗꯣꯛꯈꯤ꯫ ꯈ꯭ꯋꯥꯏꯔꯝꯕꯟ ꯅꯨꯄꯤ ꯀꯩꯊꯦꯜ ꯁꯤꯟꯐꯝ ꯑꯃꯗꯤ ꯁꯛꯇꯝ ꯀꯟꯕ ꯂꯨꯞꯅ CM resign ꯇꯧꯈꯤꯕꯗ ꯌꯥꯅꯤꯡꯗꯕ ꯐꯣꯡꯗꯣꯔꯛꯂꯤ꯫ ꯀꯨꯀꯤ MLAꯒꯤ ꯃꯊꯛꯇ ꯑꯦꯛꯁꯟ ꯂꯧꯕ ꯉꯝꯗꯕ ꯁ꯭ꯄꯤꯀꯔ ꯔꯤꯖꯥꯏꯟ ꯇꯧꯐꯝ ꯊꯣꯛꯏ꯫ ꯀꯨꯝꯖꯥ 2023ꯒꯤ ꯃꯦ 3ꯗꯒꯤ ꯀꯨꯀꯤ ꯅꯥꯔꯀꯣ ꯇꯦꯔꯣꯔꯤꯁꯠꯁꯤꯡꯅ ꯈꯨꯟꯗꯥꯃꯤꯟꯅꯔꯤꯕ ꯐꯨꯔꯨꯞꯁꯤꯡꯒꯤ ꯃꯅꯨꯡꯗ ꯑꯇꯝꯅꯅ ꯃꯤꯇꯩꯁꯤꯡꯒꯤ ꯃꯊꯛꯇ ꯆꯠꯊꯔꯛꯂꯤꯕ ꯂꯥꯟ ꯑꯁꯤꯅ ꯑꯋꯥꯕ ꯀꯌꯥ ꯃꯥꯌꯣꯛꯅꯗꯨꯅ ꯂꯩꯔꯤꯉꯩ ꯆꯩꯔꯛ ꯑꯁꯤꯗ ꯂꯩꯕꯥꯛ ꯃꯤꯌꯥꯝꯒꯤ ꯃꯤꯍꯨꯠ ꯑꯣꯏꯔꯤꯕ MLA ꯃꯤꯅꯤꯁꯇꯔꯁꯤꯡꯅ ꯂꯥꯟ ꯂꯣꯏꯁꯤꯟꯅꯕ ꯍꯣꯠꯅꯕꯒꯤ ꯃꯍꯨꯠꯇ ꯃꯁꯥ ꯃꯁꯥꯒꯤ ꯑꯣꯏꯖꯕ ꯊꯤꯗꯨꯅ ꯃꯅꯤꯄꯨꯔ ꯊꯨꯒꯥꯏꯅꯕ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯀꯨꯀꯤ ꯅꯥꯔꯀꯣ ꯇꯦꯔꯣꯔꯤꯁꯠꯁꯤꯡꯗ ꯇꯣꯡꯁꯤꯟꯗꯨꯅ ꯂꯥꯟ ꯂꯣꯏꯁꯤꯟꯍꯟꯗꯕꯅꯤ꯫ ꯊꯥ 21ꯔꯣꯝ ꯐꯥꯔꯛꯂꯕ ꯂꯥꯟ ꯑꯁꯤꯗ ꯃꯈꯣꯏ ꯃꯁꯦꯜ ꯍꯨꯟꯅꯗꯨꯅ ꯉꯥꯡꯅꯕ ꯅꯠꯇꯅ ꯂꯩꯕꯥꯛ ꯃꯤꯌꯥꯝꯒꯤꯗꯃꯛꯇ ꯊꯧꯅꯥ ꯐꯅ ꯆꯣꯡꯊꯣꯛꯇꯨꯅ ꯀꯔꯝꯕ ꯊꯧꯗꯥꯡ ꯂꯧꯈ꯭ꯔꯕꯒꯦ? ꯀꯨꯀꯤ MLAꯒꯤ ꯃꯊꯛꯇ ꯑꯦꯛꯁꯟ ꯂꯧꯕ ꯉꯝꯗꯕ ꯁ꯭ꯄꯤꯀꯔ ꯔꯤꯖꯥꯏꯟ ꯇꯧꯐꯝ ꯊꯣꯛꯏ ꯍꯥꯏꯅ ꯈ꯭ꯋꯥꯏꯔꯝꯕꯟ ꯅꯨꯄꯤ ꯀꯩꯊꯦꯜ ꯁꯤꯟꯐꯝ ꯑꯃꯗꯤ ꯁꯛꯇꯝ ꯀꯟꯕ ꯂꯨꯞꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯂꯨꯞ ꯑꯁꯤꯒꯤ ꯄ꯭ꯔꯁꯤꯗꯦꯟꯠ ꯇꯤ.ꯍꯩꯆ. ꯁꯥꯟꯇꯤ, ꯁꯦꯀ꯭ꯔꯦꯇꯔꯤ ꯇꯤ.ꯍꯩꯆ. ꯔꯥꯅꯤ ꯑꯃꯗꯤ ꯇ꯭ꯔꯦꯖꯔꯔ ꯀꯦ. ꯁꯤꯂꯥꯕꯇꯤꯅ ꯄꯨꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯆꯐꯨ ꯀꯥꯏꯔꯒ ꯀ꯭ꯋꯥꯛꯅ ꯍꯔꯥꯎꯕꯒꯤ ꯃꯑꯣꯡꯗ ꯆꯤꯐ ꯃꯤꯅꯤꯁꯇꯔ ꯔꯤꯖꯥꯏꯟ ꯇꯧꯕꯒꯤ ꯄꯥꯎ ꯇꯥꯕꯗ ꯀꯨꯀꯤ ꯇꯦꯔꯣꯔꯤꯁꯠꯁꯤꯡꯅ ꯍꯔꯥꯎꯕ ꯐꯣꯡꯗꯣꯛꯇꯨꯅ ꯃꯈꯣꯏꯒꯤ ꯑꯄꯥꯝꯕ ꯆꯥꯗ 50 ꯐꯪꯂꯦ꯫ ꯍꯥꯏꯔꯤꯕꯁꯤ ꯆꯤꯐ ꯃꯤꯅꯤꯁꯇꯔ ꯁꯤꯟꯗꯣꯛꯅꯕ ꯂꯥꯂꯣꯡ ꯁꯤꯜꯂꯤꯕ ꯑꯦꯝ.ꯑꯦꯜ.ꯑꯦ. ꯃꯤꯅꯤꯁꯇꯔꯁꯤꯡꯅ ꯃꯅꯤꯄꯨꯔ ꯊꯨꯒꯥꯏꯅꯕ ꯍꯣꯠꯅꯔꯤꯕ ꯀꯨꯀꯤ ꯅꯥꯔꯀꯣ ꯇꯦꯔꯣꯔꯤꯁꯠꯁꯤꯡꯗ ꯆꯞ ꯆꯥꯅ ꯁꯧꯒꯠꯄ ꯈꯨꯗꯝꯅꯤ꯫ ꯃꯅꯤꯄꯨꯔ ꯃꯤꯌꯥꯝꯒꯤ ꯃꯊꯛꯇ ꯕꯣꯝ ꯇꯣꯞ ꯁꯤꯖꯤꯟꯅꯗꯨꯅ ꯁꯥꯊꯤꯔꯕ ꯃꯤꯍꯥꯠ ꯃꯤꯄꯨꯟ, ꯃꯤꯁꯤ ꯃꯤꯅꯥ ꯌꯥꯎꯅ ꯇꯦꯔꯣꯔꯤꯁꯠꯀꯤ ꯊꯧꯑꯣꯡ ꯆꯠꯊꯔꯤꯕ ꯀꯨꯀꯤ ꯅꯥꯔꯀꯣ ꯇꯦꯔꯣꯔꯤꯁꯠꯁꯤꯡꯕꯨ ꯐꯣꯡꯅ ꯁꯧꯒꯠꯂꯤꯕ ꯀꯨꯀꯤ ꯑꯦꯝ.ꯑꯦꯜ.ꯑꯦ. ꯃꯤꯅꯤꯁꯇꯔ 10ꯒꯤ ꯃꯊꯛꯇ ꯑꯦꯛꯁꯟ ꯂꯧꯕ ꯉꯝꯗꯕ ꯁ꯭ꯄꯤꯀꯔ ꯔꯤꯖꯥꯏꯟ ꯇꯧꯐꯝ ꯊꯣꯛꯏ꯫ ꯂꯥꯟ ꯑꯁꯤ ꯍꯦꯛ ꯍꯧꯔꯛꯄꯗꯒꯤ ꯏꯟꯗꯤꯌꯥ ꯂꯩꯉꯥꯛꯀꯤ ꯃꯤꯆꯪ ꯃꯤꯈꯥꯏ ꯅꯥꯏꯕ ꯅꯥꯀꯜ ꯅꯥꯃꯇꯒꯤ ꯑꯣꯏꯕ ꯃꯤꯠꯌꯦꯡꯅ ꯀꯨꯀꯤ ꯇꯦꯔꯣꯔꯤꯁꯠꯁꯤꯡꯕꯨ ꯐꯣꯡꯅ ꯑꯃꯗꯤ ꯂꯣꯟꯅ ꯁꯧꯒꯠꯇꯨꯅ ꯂꯥꯛꯂꯤ꯫ ꯑꯁꯤꯒꯨꯝꯕ ꯇꯥꯟꯖꯥ ꯑꯁꯤꯗ ꯐꯤꯕꯝꯅ ꯌꯥꯗꯗꯨꯅ ꯄꯤ.ꯑꯥꯔ. ꯊꯝꯖꯤꯜꯂꯛꯄ ꯊꯣꯛꯂꯕꯗꯤ ꯏꯔꯩꯕꯥꯛ ꯏꯔꯝꯗꯝ ꯑꯁꯤ ꯀꯟꯖꯅꯕꯒꯤꯗꯃꯛ ꯈꯨꯜ ꯉꯥꯛꯂꯤꯕ ꯏꯆꯥꯁꯤꯡ ꯑꯃꯗꯤ ꯑꯣꯏꯔꯛꯀꯗꯕ ꯐꯤꯕꯝꯁꯤꯡꯗꯨ ꯂꯩꯕꯥꯛ ꯀꯥꯏꯅꯕ ꯁꯤꯜꯂꯤꯕ ꯑꯦꯝ.ꯑꯦꯜ.ꯑꯦ. ꯃꯤꯅꯤꯁꯇꯔꯁꯤꯡꯒꯤ ꯃꯊꯛꯇ ꯇꯥꯔꯛꯂꯣꯏꯗꯕꯒꯤ ꯃꯔꯝ ꯂꯩꯇꯦ꯫ ꯀꯨꯀꯤ ꯅꯥꯔꯀꯣ ꯇꯦꯔꯣꯔꯤꯁꯠꯁꯤꯡꯅ ꯆꯠꯊꯔꯛꯂꯤꯕ ꯂꯥꯟ ꯑꯁꯤꯒꯤ ꯋꯥꯔꯣꯏꯁꯤꯟ ꯑꯃ ꯐꯥꯎꯕ ꯂꯩꯇ꯭ꯔꯤꯉꯩ ꯂꯩꯕꯥꯛ ꯃꯤꯌꯥꯝ ꯂꯥꯜꯂꯛꯇ ꯂꯪꯁꯤꯟꯗꯨꯅ ꯊꯝꯂꯒ ꯂꯨꯔꯕ ꯐꯤꯕꯝ ꯑꯁꯤꯗ ꯁꯤ.ꯑꯦꯝ. ꯔꯤꯖꯥꯏꯟ ꯇꯧꯕ ꯃꯔꯝ ꯆꯥꯗꯦ, ꯇꯧꯐꯝ ꯊꯣꯛꯇꯕꯅꯤ꯫ ꯂꯥꯟ ꯑꯁꯤꯒꯤ ꯍꯧꯔꯛꯐꯝ ꯂꯩꯕꯥꯛ ꯑꯁꯤꯗ ꯂꯩꯔꯤꯕ ꯃꯤꯄꯨꯝ ꯈꯨꯗꯤꯡꯃꯛ ꯈꯪꯅꯔꯕ ꯉꯥꯛꯇꯅꯤ꯫ ꯂꯩꯕꯥꯛꯀꯤ ꯂꯨꯆꯤꯡꯕ ꯑꯃ ꯑꯣꯏꯅ ꯏꯔꯝꯗꯝ ꯑꯁꯤꯒꯤ ꯇꯨꯡꯒꯤ ꯃꯤꯔꯣꯜꯒꯤꯗꯃꯛ ꯈꯜꯂꯒ ꯇꯧꯈꯤꯕ ꯉꯥꯛꯇꯅꯤ꯫ ꯃꯔꯅꯥꯏꯒꯤ ꯅꯠꯇꯦ꯫ ꯃꯔꯝ ꯑꯗꯨꯅ ꯂꯩꯕꯥꯛꯀꯤ ꯂꯨꯆꯤꯡꯕ ꯑꯣꯏꯔꯤꯕꯁꯤꯡꯅ ꯂꯨꯔꯕ ꯇꯥꯟꯖꯥ ꯑꯁꯤꯗ ꯐꯝ ꯃꯨꯟꯅꯗꯨꯅ ꯂꯩꯕꯒꯤ ꯃꯍꯨꯠꯇ ꯂꯥꯟ ꯂꯣꯏꯁꯤꯟꯅꯕ ꯍꯣꯠꯅꯕꯗ ꯑꯉꯝꯕ ꯊꯧꯗꯥꯡ ꯂꯧꯗꯨꯅ ꯂꯩꯕꯥꯛ ꯃꯤꯌꯥꯝꯕꯨ ꯇꯪꯗꯨ ꯂꯩꯇꯥꯕ ꯄꯨꯟꯁꯤ ꯑꯣꯏꯍꯟꯗꯨꯅ ꯏꯪ ꯇꯞꯄ ꯍꯟꯖꯤꯟꯅꯕ ꯍꯣꯠꯅꯕꯅ ꯄꯨꯝꯅꯃꯛꯀꯤ ꯑꯐꯕ ꯑꯣꯏꯒꯅꯤ꯫ ꯃꯇꯝ ꯄꯨꯝꯅꯃꯛꯇ ꯌꯦꯛꯅꯕꯅ ꯍꯔꯥꯎꯅꯕ ꯊꯧꯑꯣꯡ ꯊꯣꯛꯍꯟꯒꯨꯝꯁꯤ ꯍꯥꯏꯅꯁꯨ ꯏꯃꯥ ꯀꯩꯊꯦꯜꯒꯤ ꯃꯥꯏꯀꯩꯗꯒꯤ ꯑꯄꯤꯜ ꯇꯧꯔꯛꯂꯤ꯫